ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯑꯩꯈꯣꯏ ꯉꯁꯤꯁꯤ ꯑꯩꯈꯣꯏ ꯋꯥꯀꯐ ꯕꯣꯔꯗꯀꯤ ꯑꯣꯐꯤꯁꯁꯤꯗ ꯑꯩꯈꯣꯏꯒꯤ ꯋꯥꯀꯐ ꯕꯣꯔꯗꯀꯤ ꯃꯔꯤ ꯑꯣꯏꯕ ꯑꯣꯐꯤꯁꯤꯌꯦꯜꯁꯤꯡ ꯌꯥꯎꯅ ꯑꯗꯨꯒ ꯑꯩꯈꯣꯏꯒꯤ ꯖꯃꯤꯌꯥꯇꯨꯜ ꯎꯂꯃꯥ ꯃꯅꯤꯄꯨꯔꯒꯤ ꯁ꯭ꯇꯦꯠꯀꯤ ꯑꯗꯨꯒ ꯄ꯭ꯔꯁꯤꯗꯦꯟꯠ ꯌꯥꯎꯅ ꯎꯈ꯭ꯔꯨꯜꯒꯤ ꯃꯁꯖꯤꯗꯀꯤ ꯃꯇꯥꯡꯗ ꯑꯩꯈꯣꯏ ꯉꯔꯥꯡꯁꯤ ꯑꯩꯈꯣꯏ ꯎꯈ꯭ꯔꯨꯜꯗ ꯑꯩꯈꯣꯏꯒꯤ ꯇꯤꯝ ꯑꯃ ꯑꯩꯈꯣꯏ ꯆꯠꯄ, ꯑꯗꯨꯒ ꯇꯤꯝꯁꯤꯒ ꯂꯣꯏꯅꯅ ꯑꯩꯈꯣꯏꯒꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯀꯥꯡꯕꯨꯒ ꯐꯝꯃꯤꯟꯅꯔꯨꯕꯅꯆꯤꯡꯕ ꯑꯩꯈꯣꯏꯒꯤ ꯇꯥꯡꯀꯛ ꯑꯃ ꯑꯩꯈꯣꯏ ꯂꯩꯕ ꯃꯁꯤꯒꯤ ꯃꯇꯥꯡ, ꯑꯗꯨꯒ ꯂꯣꯏꯅꯅ ꯎꯈ꯭ꯔꯨꯜꯗ ꯂꯩꯔꯤꯕ ꯃꯁꯖꯤꯗꯀꯤ ꯍꯧꯖꯤꯛ ꯍꯧꯖꯤꯛꯀꯤ ꯑꯣꯏꯔꯤꯕ ꯁ꯭ꯇꯦꯇꯁ, ꯃꯁꯤꯒꯤ ꯃꯇꯥꯡꯗ ꯂꯩꯔꯤꯕ ꯁꯤꯆꯨꯋꯦꯁꯟ ꯑꯗꯨꯒꯤ ꯃꯇꯥꯡꯗ ꯇꯉꯥꯏ ꯐꯗꯅ ꯃꯌꯥꯝꯗ ꯐꯥꯎꯔꯤꯕ ꯅꯨꯡꯉꯥꯏꯇꯕ, ꯄꯦꯅꯤꯛ ꯑꯣꯏꯕ, ꯀꯟꯐ꯭ꯌꯨꯁ ꯑꯣꯏꯕ ꯑꯗꯨꯒꯨꯝꯕ ꯋꯥꯈꯜꯂꯣꯟꯁꯤꯡ ꯁꯤꯒꯨꯝꯕꯗ ꯌꯦꯡꯖꯔꯀꯥꯟꯗ ꯋꯥꯐꯝ ꯈꯤꯇꯪ ꯊꯝꯖꯅꯕ ꯍꯥꯏꯗꯅ ꯉꯁꯤꯁꯦ ꯑꯩꯈꯣꯏ ꯄꯨꯜꯂꯒ ꯄ꯭ꯔꯦꯁ ꯕ꯭ꯔꯤꯐꯤꯡ ꯑꯃꯈꯛ ꯑꯩꯈꯣꯏ ꯇꯧꯖꯕꯅꯤ꯫ ꯑꯩꯈꯣꯏ ꯎꯈ꯭ꯔꯨꯜꯗ ꯂꯩꯔꯤꯕ ꯃꯁꯖꯤꯗꯁꯦ ꯃꯁꯤ 1995ꯇꯒꯤ ꯑꯩꯈꯣꯏ ꯃꯇꯝꯗꯨꯗ ꯃꯅꯤꯄꯨꯔ ꯁ꯭ꯇꯦꯠ ꯒꯚꯔꯟꯃꯦꯟꯠꯇꯒꯤ ꯑꯦꯂꯣꯠꯃꯦꯟꯠ ꯑꯣꯔꯗꯔ ꯄꯤꯔꯒ, ꯑꯗꯨꯒ ꯈꯨꯟꯊꯨꯡ ꯍꯥꯏꯔꯤꯕ ꯈꯨꯟꯁꯤꯒꯤ ꯑꯗꯨꯒꯨꯝꯕ ꯆꯤꯐꯀꯤ, ꯚꯤꯂꯦꯖ ꯆꯤꯐꯀꯤ ꯅꯣ ꯑꯣꯕꯖꯦꯛꯁꯟ ꯁꯥꯔꯇꯤꯐꯤꯀꯦꯠꯅꯆꯤꯡꯕ ꯄꯤꯔꯒ ꯍꯥꯏꯔꯤꯕ ꯃꯁꯖꯤꯗꯁꯤ ꯂꯥꯛꯈꯤꯕꯅꯤ꯫ ꯑꯗꯨꯕꯨ ꯍꯧꯈꯤꯕ 2019ꯗ ꯑꯩꯈꯣꯏꯒꯤ ꯗꯤꯁꯇ꯭ꯔꯤꯛ ꯀꯣꯔꯠ ꯀꯝꯄ꯭ꯂꯦꯛꯁ ꯁꯥꯕꯒ ꯃꯔꯤ ꯂꯩꯅꯅ ꯍꯥꯏꯔꯤꯕ ꯃꯐꯝꯁꯦ ꯃꯁꯤ ꯑꯩꯈꯣꯏ ꯃꯁꯖꯤꯗꯁꯦ ꯊꯥꯗꯣꯛꯄꯤꯔꯒ ꯑꯇꯣꯞꯄ ꯃꯐꯝ ꯑꯃꯗ ꯃꯁꯖꯤꯗꯁꯤ ꯍꯣꯡꯗꯣꯛꯄꯤꯔꯣ, ꯃꯗꯨꯒꯤ ꯂꯝ ꯑꯩꯈꯣꯏ ꯄꯤꯖꯒꯦ ꯍꯥꯏꯕ ꯋꯥꯐꯝ ꯑꯃ ꯂꯥꯛꯄꯗꯒꯤ 2019ꯁꯤꯗ ꯑꯩꯈꯣꯏ ꯃꯔꯨꯑꯣꯏꯅ ꯖꯃꯤꯌꯥꯇꯨꯜ ꯎꯂꯃꯥ ꯑꯃꯁꯨꯡ ꯑꯩꯈꯣꯏ All Manipur Muslim Organisations Coordinating Committeeꯅ ꯃꯇꯝꯗꯨꯗ ꯑꯩꯈꯣꯏ ꯎꯈ꯭ꯔꯨꯜꯗ ꯆꯠꯇꯅ ꯃꯔꯤ ꯂꯩꯅꯕ ꯗꯤꯁꯇ꯭ꯔꯤꯛ ꯑꯦꯗꯃꯤꯅꯤꯁꯇ꯭ꯔꯦꯁꯟ ꯑꯗꯨꯒ ꯚꯤꯂꯦꯖ ꯆꯤꯐꯅꯆꯤꯡꯕ ꯐꯝꯃꯤꯟꯅꯗꯅ, ꯇꯥꯡꯈꯨꯜ ꯂꯣꯝꯅꯆꯤꯡꯕ ꯐꯝꯃꯤꯟꯅꯗꯅ ꯃꯁꯤꯒꯤ ꯃꯇꯥꯡꯗ ꯑꯩꯈꯣꯏ ꯁꯣꯂꯨꯁꯟ ꯑꯃ ꯑꯩꯈꯣꯏ ꯄꯨꯔꯛꯈꯤ꯫ ꯑꯔꯣꯏꯕꯗ ꯁꯣꯂꯨꯁꯟꯒꯤꯗꯃꯛꯇ ꯑꯩꯈꯣꯏ ꯐꯝꯃꯤꯟꯅꯔꯒ ꯗꯤꯄ꯭ꯌꯨꯇꯤ ꯀꯃꯤꯁꯅꯔ ꯑꯩꯈꯣꯏ ꯎꯈ꯭ꯔꯨꯜꯒ ꯄꯨꯟꯅ ꯐꯝꯃꯤꯟꯅꯔꯒ ꯁꯣꯂꯨꯁꯟꯗꯨ ꯄꯨꯔꯛꯈꯤ꯫ ꯃꯗꯨꯗꯤ ꯑꯩꯈꯣꯏꯒꯤ ꯃꯁꯖꯤꯗ ꯍꯥꯏꯕꯁꯦ ꯋꯥꯟꯁ ꯂꯩꯈ꯭ꯔꯒꯗꯤ ꯃꯁꯤ ꯑꯜꯂꯥꯍ ꯁꯨꯕꯍꯥꯅꯍꯨ ꯇꯥꯂꯥꯒꯤ ꯑꯗꯨꯒꯨꯝꯕ ꯄ꯭ꯔꯣꯄꯔꯇꯤ ꯑꯃ ꯑꯣꯏꯈ꯭ꯔꯦ꯫ ꯑꯗꯨꯝꯕ ꯄ꯭ꯔꯣꯄꯔꯇꯤꯁꯦ ꯑꯩꯈꯣꯏꯅ ꯍꯣꯡꯗꯣꯛ ꯍꯣꯡꯖꯤꯟ ꯇꯧꯕ ꯌꯥꯗꯦ꯫ ꯍꯥꯏꯕ ꯋꯥꯐꯝꯁꯦ ꯃꯇꯝꯗꯨꯗ ꯖꯃꯤꯌꯠꯅ ꯑꯩꯈꯣꯏꯒꯤ ꯁꯔꯤꯌꯠꯀꯤ ꯑꯣꯏꯕ ꯑꯗꯨꯒꯨꯝꯕ ꯐꯇ꯭ꯋꯥ ꯑꯃ ꯏꯟ ꯔꯤꯇꯟꯗ ꯏꯔꯒ ꯄꯤꯔꯒ, ꯃꯗꯨꯅ ꯏꯟ ꯔꯤꯇꯟꯗ ꯄꯤꯔꯤꯕ ꯄꯣꯠꯁꯤꯃꯛ ꯑꯩꯈꯣꯏꯅ ꯃꯇꯝꯗꯨꯗ ꯗꯤꯄꯨꯇꯤ ꯀꯃꯤꯁꯅꯔ ꯑꯩꯈꯣꯏꯒ ꯃꯇꯝꯗꯨꯗ ꯈꯨꯠꯁꯤꯟꯅꯔꯒ, ꯃꯈꯥ ꯇꯥꯅ ꯋꯥꯔꯤ ꯁꯥꯟꯅꯕꯗ ꯃꯈꯣꯏꯁꯨ ꯑꯟꯗꯔꯁ꯭ꯇꯦꯟ ꯇꯧꯔꯒ, ꯐꯔꯦ, ꯐꯔꯦ, ꯑꯗꯨ ꯑꯣꯏꯔꯒꯗꯤ ꯃꯁꯤ ꯗꯤꯁꯇ꯭ꯔꯤꯛ ꯀꯣꯔꯠ ꯀꯝꯄ꯭ꯂꯦꯛꯁꯁꯤ ꯁꯥꯔꯛꯄ ꯃꯇꯝꯗ ꯂꯝꯕꯤꯗꯤ ꯍꯧꯖꯤꯛ ꯍꯧꯖꯤꯛ ꯃꯁꯖꯤꯗ ꯑꯣꯏꯔꯤꯕ ꯃꯐꯝꯁꯤꯒꯤ ꯂꯝꯕꯤꯗꯤ ꯃꯥꯡꯈ꯭ꯔꯒꯅꯤ꯫ ꯑꯗꯨ ꯃꯥꯡꯈꯤꯕ ꯃꯇꯝꯗ ꯂꯝꯕꯤꯗꯤ ꯀꯗꯥꯏꯗ ꯆꯠꯀꯗꯕ ꯍꯥꯏꯕꯁꯤꯒꯤ ꯋꯥꯐꯝꯁꯤꯁꯨ ꯌꯥꯎꯅ ꯃꯇꯝꯗ ꯗꯤꯁꯀꯁꯟ ꯇꯧꯔꯒ ꯂꯝꯕꯤꯁꯤꯒꯤ ꯃꯇꯥꯡꯗ ꯑꯜꯇꯔꯅꯦꯇꯤꯞ ꯃꯐꯝ ꯑꯃꯗ ꯄꯤꯕ ꯂꯝꯕꯤꯁꯦ ꯃꯁꯤ ꯑꯩꯈꯣꯏꯒꯤ ꯃꯁꯖꯤꯗꯀꯤꯁꯨ ꯌꯥꯎꯅ ꯂꯝꯕꯤꯗꯤ ꯑꯣꯏꯍꯟꯕꯤꯕ ꯍꯥꯏꯕ ꯋꯥꯐꯝꯁꯤꯗ ꯌꯥꯅꯔꯒ ꯁꯨꯃꯥꯏꯅ ꯂꯩꯅꯈꯤꯕꯅꯤ ꯑꯩꯈꯣꯏ ꯍꯥꯏꯔꯤꯕ ꯃꯇꯝꯗꯨꯗ꯫ ꯃꯇꯝꯗꯨꯗ ꯑꯩꯈꯣꯏ ꯄ꯭ꯔꯦꯁ ꯃꯦꯗꯤꯌꯥ ꯕ꯭ꯔꯤꯐꯤꯡꯅꯆꯤꯡꯕ ꯃꯇꯝꯗ ꯑꯩꯈꯣꯏ ꯗꯤꯇꯦꯜ ꯍꯥꯏꯔꯤꯕ ꯃꯌꯥꯝꯁꯤ ꯃꯌꯥꯝꯗ ꯈꯪꯍꯟꯖꯔꯒ ꯊꯝꯖꯔꯒ ꯂꯥꯛꯈꯤꯕꯅꯤ꯫ ꯑꯗꯨꯕꯨ ꯃꯈꯥ ꯇꯥꯅ ꯌꯥꯅꯈ꯭ꯔꯤꯕ ꯋꯥꯐꯝꯁꯤ ꯚꯥꯏꯑꯣꯂꯦꯠ ꯇꯧꯔꯒ ꯑꯩꯈꯣꯏꯒꯤ ꯗꯤꯁꯇ꯭ꯔꯤꯛ ꯕꯥꯔ ꯑꯦꯁꯣꯁꯤꯌꯦꯁꯟꯒꯤ ꯑꯗꯨꯒꯨꯝꯕ ꯄ꯭ꯔꯁꯤꯗꯦꯟ ꯄꯨꯕꯤꯔꯝꯕ ꯑꯗꯨꯒꯨꯝꯕ ꯃꯤꯑꯣꯏ ꯑꯃꯈꯛꯅ ꯄꯤꯇꯤꯁꯅꯔ ꯑꯣꯏꯔꯒ ꯑꯩꯈꯣꯏ ꯍꯥꯏ ꯀꯣꯔꯠꯇ ꯀꯦꯁ ꯑꯃ ꯂꯥꯛꯄꯗꯒꯤ ꯍꯥꯏꯔꯤꯕ ꯀꯦꯁꯁꯤꯒꯤ ꯔꯦꯁꯄꯣꯟꯗꯦꯟꯁꯦ ꯃꯁꯤ ꯑꯍꯥꯟꯕꯗ ꯑꯩꯈꯣꯏꯒꯤ ꯃꯁꯖꯤꯗ ꯀꯃꯤꯇꯤ ꯈꯛꯇ ꯑꯣꯏꯔꯝꯃꯤ꯫ ꯑꯗꯣ ꯃꯁꯖꯤꯗ ꯀꯃꯤꯇꯤ ꯈꯛꯇꯪ ꯑꯣꯏꯕꯁꯦ ꯃꯁꯤ ꯀꯝꯄꯤꯇꯦꯟ ꯑꯣꯏꯗꯦ꯫ ꯃꯁꯖꯤꯗ ꯍꯥꯏꯕꯁꯤ ꯑꯩꯈꯣꯏ ꯋꯥꯛꯐ ꯕꯣꯔꯗꯇ ꯔꯦꯖꯤꯁꯇꯥꯔ ꯇꯧꯏ꯫ ꯋꯥꯛꯐ ꯕꯣꯔꯗꯇ ꯔꯦꯖꯤꯁꯇꯥꯔ ꯇꯧꯔꯒꯗꯤ Waqf becomes the lawful ownership of the masjid꯫ ꯑꯗꯨ ꯑꯣꯏꯔꯕꯅꯤꯅ ꯋꯥꯛꯐꯁꯤ ꯔꯦꯁꯄꯣꯟꯗꯦꯟ ꯑꯃ ꯑꯣꯏꯅ ꯍꯥꯏꯔꯤꯕ ꯀꯦꯁꯁꯤꯗ ꯑꯩꯈꯣꯏ ꯎꯀꯤꯜ ꯄꯨꯊꯣꯛꯑꯒ ꯑꯩꯈꯣꯏ ꯍꯥꯏꯔꯤꯕ ꯀꯦꯁꯁꯤ ꯐꯦꯁ ꯇꯧꯕ ꯍꯥꯏꯕ ꯃꯐꯝꯁꯤꯗ ꯀꯣꯔꯠꯇ ꯑꯩꯈꯣꯏꯅ ꯑꯌꯥꯕ ꯂꯧꯔꯒ ꯑꯩꯈꯣꯏ ꯋꯥꯛꯐꯒꯤ ꯔꯦꯁꯄꯣꯟꯗꯦꯟ ꯑꯣꯏꯅ ꯑꯩꯈꯣꯏ ꯎꯀꯤꯜ ꯄꯨꯊꯣꯛꯑꯒ ꯀꯦꯁꯁꯤ ꯑꯩꯈꯣꯏ ꯐꯦꯁ ꯇꯧꯅꯕꯅꯤ꯫ ꯑꯔꯣꯏꯕꯗ ꯀꯣꯔꯠꯀꯤ ꯚꯔꯗꯤꯛꯁꯤ ꯄꯤꯔꯛꯈ꯭ꯔꯦ꯫ ꯀꯣꯔꯠꯀꯤ ꯚꯔꯗꯤꯛꯁꯤꯗ ꯃꯁꯖꯤꯗꯁꯦ ꯃꯁꯤ ꯑꯩꯈꯣꯏ ꯁꯣꯛꯍꯟꯗꯅ ꯀꯣꯔꯠ ꯀꯝꯄ꯭ꯂꯦꯛꯁ ꯁꯥꯕ ꯃꯇꯝꯗ ꯊꯝꯅꯅꯕ, ꯃꯁꯖꯤꯗꯁꯦ ꯑꯗꯨꯝ ꯑꯦꯖ it ꯏꯁ ꯏꯟꯇꯦꯛꯇ ꯊꯝꯅꯅꯕ ꯍꯥꯏꯅ ꯀꯣꯔꯠꯅ ꯆꯞ ꯆꯥꯕ ꯚꯔꯗꯤꯛꯁꯤ ꯄꯤꯈ꯭ꯔꯦ꯫ ꯁꯤꯒꯤ ꯃꯔꯛꯁꯤꯗꯩꯁꯤꯗ ꯑꯩꯈꯣꯏꯒꯤ ꯆꯤꯐ ꯖꯁꯇꯤꯁꯁꯤ ꯍꯥꯏꯔꯤꯕ ꯃꯐꯝꯁꯤꯗ ꯑꯅꯤꯔꯛ ꯆꯠꯂꯒ ꯃꯁꯥꯃꯛꯅ ꯚꯤꯖꯤꯠ ꯇꯧꯈ꯭ꯔꯦ꯫ ꯑꯗꯨꯒꯤ ꯃꯇꯝꯗꯁꯨ ꯆꯤꯐ ꯖꯁꯇꯤꯁꯇꯨ, ꯑꯍꯥꯟꯕ ꯂꯩꯔꯝꯕ ꯆꯤꯐ ꯖꯁꯇꯤꯁꯇꯨ ꯅꯠꯇꯕ ꯑꯅꯧꯕ ꯆꯤꯐ ꯖꯁꯇꯤꯁꯇꯨꯁꯨ ꯑꯃꯨꯛ ꯆꯠꯂꯒ ꯚꯤꯖꯤꯠ ꯇꯧꯈ꯭ꯔꯦ꯫ ꯍꯥꯏꯔꯤꯕꯁꯤꯗꯁꯨ ꯀꯣꯔꯠ ꯀꯝꯄ꯭ꯂꯦꯛꯁ ꯁꯥꯕ ꯃꯇꯝꯗ ꯃꯁꯖꯤꯗꯁꯤ ꯁꯣꯛꯍꯟꯗꯅ ꯃꯁꯖꯤꯗꯁꯤ ꯑꯦꯖ it ꯏꯁ ꯑꯗꯨꯝ ꯏꯟꯇꯦꯛꯇ ꯊꯝꯅꯅꯕ ꯋꯥꯐꯝ ꯊꯝꯃꯤ꯫ ꯍꯥꯟꯅ ꯃꯃꯥꯡꯗ ꯀꯣꯔꯠ ꯀꯝꯄ꯭ꯂꯦꯛꯁ ꯁꯥꯅꯅꯕꯒꯤꯗꯃꯛꯇ ꯃꯅꯤꯄꯨꯔ ꯒꯚꯔꯟꯃꯦꯟꯠꯅ ꯂꯝ ꯄꯤꯕ ꯃꯇꯝꯗꯁꯨ ꯍꯥꯏꯔꯤꯕ ꯃꯁꯖꯤꯗꯀꯤ ꯑꯦꯔꯤꯌꯥꯁꯦ ꯃꯁꯤ ꯑꯦꯛꯁꯀ꯭ꯂꯨꯗ ꯇꯧꯏ ꯍꯥꯏꯗꯅ ꯐꯖꯅ ꯏꯟ ꯔꯤꯇꯟꯗ ꯄꯜꯂꯒ ꯍꯥꯏꯔꯤꯕ ꯗꯥꯛ ꯅꯝꯕꯔꯁꯤ, ꯑꯗꯨꯒ ꯃꯥꯒꯤ ꯀꯩꯅꯣ ꯃꯌꯥꯝꯁꯦ, ꯂꯦꯟꯒꯤ ꯃꯥꯒꯤ ꯆꯞ ꯆꯥꯕ ꯗꯣꯀꯨꯃꯦꯟꯠꯁ ꯃꯌꯥꯝꯗꯣ ꯄꯜꯂꯀꯥꯟꯗ ꯍꯥꯏꯔꯤꯕ ꯑꯦꯂꯣꯠꯃꯦꯟ ꯑꯣꯔꯗꯔꯁꯦ ꯄꯤꯈꯤꯕꯅꯤ꯫ ꯑꯗꯨꯅ ꯃꯁꯤꯒꯤ ꯄꯣꯠꯁꯦ ꯀꯣꯔꯠꯅꯁꯨ ꯑꯗꯨꯝ ꯏꯟꯇꯦꯛ ꯇꯧꯔꯒ ꯊꯝꯕꯤꯔꯝꯃꯦ ꯍꯥꯏꯇꯥꯔꯦ꯫ ꯑꯗꯨꯅ ꯁꯨꯃꯥꯏꯅ ꯇꯧꯔꯒ ꯂꯩꯕ ꯁ꯭ꯇꯦꯇꯁꯁꯦ ꯍꯧꯖꯤꯛ ꯐꯥꯏꯅꯦꯜ ꯑꯣꯏꯕ ꯀꯣꯔꯠꯀꯤ ꯋꯥꯔꯦꯞꯁꯦ ꯂꯥꯛꯈ꯭ꯔꯕ ꯃꯇꯨꯡꯗ ꯑꯩꯈꯣꯏꯒꯤ ꯚꯤꯂꯦꯖ ꯑꯣꯊꯣꯔꯤꯇꯤꯒꯤ ꯃꯥꯏꯀꯩꯗꯒꯤ ꯍꯥꯏꯕ ꯇꯥꯔꯦ, ꯀꯣꯔꯠ ꯀꯝꯄ꯭ꯂꯦꯛꯁ ꯁꯥꯕꯗ ꯃꯁꯖꯤꯗꯁꯦ ꯁꯤꯒꯤ ꯁꯔꯨꯛꯁꯤ ꯌꯥꯎꯍꯧꯗ꯭ꯔꯒꯗꯤ ꯍꯥꯏꯔꯤꯕ ꯃꯁꯖꯤꯗꯁꯦ, ꯀꯣꯔꯠ ꯀꯝꯄ꯭ꯂꯦꯛꯁꯁꯦ ꯃꯁꯤ ꯑꯇꯣꯞꯄ ꯃꯐꯝꯗ ꯍꯣꯡꯗꯣꯛꯈꯤꯕꯒꯤ ꯑꯀꯤꯕ ꯂꯩ ꯍꯥꯏꯕꯒꯤ ꯋꯥꯐꯝꯁꯤꯗ ꯌꯨꯝꯐꯝ ꯑꯣꯏꯔꯀꯥꯟꯗ ꯀꯣꯔꯠ ꯀꯝꯄ꯭ꯂꯦꯛꯁꯁꯤ ꯁꯥꯕꯗ ꯃꯁꯖꯤꯗꯁꯤ ꯌꯥꯎꯍꯟꯅꯅꯕ ꯑꯇꯣꯞꯄ ꯃꯐꯝ ꯑꯃꯗ ꯂꯝ ꯄꯤꯔꯒꯦ, ꯑꯗꯨꯒ ꯃꯁꯖꯤꯗꯁꯤ ꯍꯣꯡꯗꯣꯛꯄꯤꯌꯨ ꯍꯥꯏꯕ ꯋꯥꯐꯝꯁꯦ ꯑꯃꯨꯛꯀ ꯅꯧꯍꯧꯅꯅ ꯃꯁꯤꯒꯤ ꯋꯥꯐꯝꯁꯦ ꯂꯥꯛꯄ꯫ ꯑꯗꯨꯒꯤ ꯋꯥꯐꯝꯁꯦ ꯂꯥꯛꯄꯗꯒꯤ ꯑꯩꯈꯣꯏ ꯃꯁꯖꯤꯗ ꯀꯃꯤꯇꯤ ꯎꯈ꯭ꯔꯨꯜꯒ ꯂꯣꯏꯅꯅ ꯑꯩꯈꯣꯏ All Manipur Muslim Organisations Coordinating Committee, ꯑꯃꯨꯀꯣꯛ, ꯑꯃꯗꯤ ꯖꯃꯤꯌꯠ, ꯑꯗꯨꯒ ꯂꯣꯏꯅꯅ ꯑꯩꯈꯣꯏ ꯑꯝꯄ꯭ꯋꯥꯒꯤ ꯑꯗꯨꯒꯨꯝꯕ ꯀꯩꯅꯣꯁꯤꯡꯁꯨ, ꯃꯤꯑꯣꯏꯁꯤꯡꯁꯨ ꯌꯥꯎꯅ ꯑꯩꯈꯣꯏ ꯏꯇꯠ ꯇꯠꯇꯅ ꯑꯩꯈꯣꯏ ꯖꯃꯤꯌꯠꯀꯤ ꯍꯦꯗꯀ꯭ꯋꯥꯔꯇꯔ ꯑꯣꯏꯔꯤꯕ ꯕꯣꯕ꯭ꯔꯥ ꯃꯁꯖꯤꯗꯀꯤ ꯃꯊꯛꯁꯤꯗ ꯑꯩꯈꯣꯏ ꯃꯤꯇꯤꯡ ꯐꯝꯃꯒ ꯃꯁꯤꯒꯤ ꯃꯇꯝ ꯃꯇꯝꯒꯤ ꯇꯥꯏꯝ ꯇꯨ ꯇꯥꯏꯝ ꯃꯌꯥꯝꯁꯦ ꯑꯩꯈꯣꯏ ꯅꯩꯅꯔꯒ ꯂꯥꯛꯄꯅꯤ꯫ ꯃꯈꯥ ꯇꯥꯔꯛꯄꯗ ꯃꯁꯤꯒꯤ ꯋꯥꯐꯝꯁꯤ ꯃꯤꯁꯑꯟꯗꯔꯁꯇꯦꯟꯗꯤꯡ ꯑꯃ ꯂꯩꯔꯛꯄ ꯇꯥꯔꯒꯗꯤ ꯃꯗꯨ ꯏꯟꯇꯔꯚꯦꯟꯁꯟ ꯑꯃ ꯄꯤꯕꯤꯅꯅꯕ ꯑꯩꯈꯣꯏ ꯃꯔꯨꯑꯣꯏꯅ ꯑꯩꯈꯣꯏ ꯌꯨꯅꯥꯏꯇꯦꯗ ꯅꯥꯒꯥ ꯀꯥꯎꯟꯁꯤꯜꯗ ꯃꯁꯤꯒꯤ ꯋꯥꯐꯝꯁꯤ ꯑꯣꯐꯤꯁꯤꯌꯦꯜꯂꯤ ꯑꯩꯈꯣꯏ ꯅꯣꯂꯦꯖ ꯑꯃ ꯊꯝꯁꯤ ꯍꯥꯏꯗꯨꯅ ꯑꯩꯈꯣꯏ ꯑꯃꯨꯀꯣꯛꯀꯤ ꯃꯥꯏꯀꯩꯗꯒꯤ ꯑꯩꯈꯣꯏ ꯌꯨꯅꯥꯏꯇꯦꯗ ꯅꯥꯒꯥ ꯀꯥꯎꯟꯁꯤꯜꯁꯦ ꯑꯩꯈꯣꯏ ꯑꯣꯐꯤꯁꯤꯌꯦꯜꯂꯤ ꯑꯩꯈꯣꯏ ꯀꯅꯦꯛ ꯇꯧꯔꯒ ꯑꯩꯈꯣꯏ ꯖꯃꯤꯌꯠ ꯌꯥꯎꯕ, ꯖꯃꯤꯌꯠꯅ ꯂꯨꯆꯤꯡꯕ ꯑꯩꯈꯣꯏꯒꯤ ꯇꯤꯝ ꯑꯃ ꯃꯨꯀꯣꯛꯀꯤ ꯃꯤꯑꯣꯏꯁꯤꯡ ꯌꯥꯎꯅ ꯑꯩꯈꯣꯏ ꯀꯩꯅꯣꯗ ꯆꯠꯂꯒ, ꯑꯩꯈꯣꯏ ꯁꯦꯅꯥꯄꯇꯤꯗ ꯆꯠꯂꯒ ꯑꯩꯈꯣꯏ ꯐꯝꯃꯤꯟꯅꯔꯒ, ꯌꯨꯅꯥꯏꯇꯦꯗ ꯅꯥꯒꯥ ꯀꯥꯎꯟꯁꯤꯜꯒꯤ ꯃꯤꯑꯣꯏꯁꯤꯡꯒ ꯑꯩꯈꯣꯏ ꯐꯝꯃꯤꯟꯅꯔꯒ ꯀꯣꯔꯠ ꯍꯥꯏꯔꯤꯕ ꯃꯁꯖꯤꯗꯁꯤꯒꯤ ꯃꯇꯥꯡꯁꯦ ꯑꯩꯈꯣꯏ ꯗꯣꯀꯨꯃꯦꯟ ꯂꯣꯏꯅ ꯗꯤꯇꯦꯜ ꯑꯣꯏꯕ ꯗꯣꯀꯨꯃꯦꯟꯁꯤꯡꯗꯣ ꯃꯈꯣꯏꯗ ꯈꯣꯠꯁꯤꯟꯅꯔꯒ ꯋꯥꯔꯤ ꯋꯥꯇꯥꯏ ꯁꯥꯟꯅꯔꯒ ꯂꯥꯛꯄꯅꯤ꯫ ꯃꯈꯥ ꯇꯥꯅ ꯏꯝꯐꯥꯜꯗ ꯑꯃꯨꯛꯇꯪ ꯌꯨꯅꯥꯏꯇꯦꯗ ꯅꯥꯒꯥ ꯀꯥꯎꯟꯁꯤꯜꯒꯤ ꯃꯤꯑꯣꯏꯁꯤꯡꯁꯤ ꯂꯥꯛꯄꯤꯅꯕ ꯑꯩꯈꯣꯏꯅ ꯏꯟꯚꯥꯏꯇꯦꯁꯟ ꯄꯤꯖꯕꯅꯤ꯫ ꯑꯗꯨꯒ ꯃꯈꯣꯏꯁꯤ ꯂꯥꯛꯈꯤ꯫ ꯑꯗꯨ ꯂꯥꯛꯈꯤꯕ ꯃꯇꯝꯗꯨꯗꯁꯨ ꯑꯩꯈꯣꯏ ꯖꯃꯤꯌꯠꯀꯤ ꯃꯤꯑꯣꯏꯁꯤꯡ ꯌꯥꯎꯕꯤꯔꯒ, ꯑꯗꯨꯒ ꯑꯩꯈꯣꯏꯒꯤ ꯑꯝꯄ꯭ꯋꯥꯒꯤꯁꯨ, ꯑꯝꯄ꯭ꯋꯥꯒꯤ ꯂꯩꯕꯤꯔꯤꯕ ꯑꯩꯈꯣꯏꯒꯤ ꯃꯔꯨꯑꯣꯏꯕ ꯊꯧꯃꯤꯁꯤꯡ ꯌꯥꯎꯕꯤꯔꯒ ꯑꯩꯈꯣꯏ ꯑꯃꯨꯛꯀ ꯄꯨꯟꯅ ꯑꯩꯈꯣꯏ ꯌꯨꯅꯥꯏꯇꯦꯗ ꯅꯥꯒꯥ ꯀꯥꯎꯟꯁꯤꯜꯒ ꯑꯅꯤꯔꯛ ꯍꯥꯏꯕ ꯇꯥꯔꯦ, ꯐꯝꯃꯤꯟꯅꯔꯒ ꯃꯁꯤꯒꯤ ꯃꯇꯥꯡꯗ ꯋꯥꯔꯤ ꯁꯥꯟꯅꯔ ꯂꯥꯛꯄꯅꯤ꯫ ꯃꯈꯥ ꯇꯥꯔꯛꯄꯗ ꯑꯩꯈꯣꯏ ꯍꯥꯏꯔꯤꯕ ꯃꯁꯖꯤꯗꯀꯤ ꯑꯦꯔꯤꯌꯥꯁꯦ ꯃꯁꯤꯗ ꯑꯩꯈꯣꯏꯒꯤ ꯂꯩꯔꯤꯕ ꯂꯝꯁꯦ ꯃꯁꯤ ꯑꯩꯈꯣꯏ ꯑꯦꯒ꯭ꯔꯤꯃꯦꯟ ꯇꯧꯅꯤ ꯍꯥꯏꯕ, ꯑꯩꯈꯣꯏ ꯚꯣꯂꯟꯇꯔꯤꯒꯤ ꯇꯣꯉꯥꯟꯕ ꯑꯦꯒ꯭ꯔꯤꯃꯦꯟ ꯑꯃ ꯇꯧꯔꯒ ꯂꯝꯁꯤ ꯍꯣꯡꯗꯣꯛꯍꯟꯅꯕ ꯇꯧꯅꯤ ꯍꯥꯏꯅ ꯃꯁꯖꯤꯗ ꯀꯃꯤꯇꯤꯗ ꯑꯩꯈꯣꯏ ꯚꯤꯂꯦꯖ ꯑꯣꯊꯣꯔꯤꯇꯤꯒꯤ ꯃꯥꯏꯀꯩꯗꯒꯤ ꯑꯀꯟꯕ ꯄ꯭ꯔꯦꯁꯔ ꯈꯔ ꯂꯥꯛꯈ꯭ꯔꯦ ꯍꯥꯏꯕ ꯋꯥꯐꯝꯁꯤ ꯂꯥꯛꯄꯗꯒꯤ ꯑꯩꯈꯣꯏ ꯋꯥꯛꯐ ꯕꯣꯔꯗꯁꯦ ꯇꯉꯥꯏ ꯐꯗꯅ ꯑꯩꯈꯣꯏ ꯁ꯭ꯇꯦꯇꯨꯇꯔꯤ ꯕꯣꯗꯤ ꯑꯃ ꯑꯣꯏꯅ, ꯂꯣꯐꯨꯜ ꯑꯣꯊꯣꯔꯤꯇꯤ ꯑꯃ ꯑꯣꯏꯅ ꯋꯥꯛꯐ ꯕꯣꯔꯗꯁꯤ ꯏꯟꯇꯔꯚꯦꯟꯁꯟ ꯇꯧꯍꯟꯗꯕ ꯌꯥꯗꯗꯅ, ꯇꯉꯥꯏ ꯐꯗꯅ ꯋꯥꯛꯐ ꯕꯣꯔꯗꯀ ꯑꯩꯈꯣꯏ ꯀꯟꯁꯤꯗꯔ ꯇꯧꯃꯤꯟꯅꯔꯕ ꯃꯇꯨꯡꯗ ꯋꯥꯛꯐ ꯕꯣꯔꯗꯀꯤ ꯃꯥꯏꯀꯩꯗꯒꯤ ꯆꯤꯊꯤ ꯑꯃ ꯑꯩꯈꯣꯏ ꯗꯦꯄꯨꯇꯤ ꯀꯃꯤꯁꯅꯔ ꯎꯈ꯭ꯔꯨꯜꯗ ꯊꯥꯕꯅꯤ꯫ ꯑꯗ ꯑꯦꯅꯤ ꯑꯦꯒ꯭ꯔꯤꯃꯦꯟ ꯋꯥꯛꯐ ꯕꯣꯔꯗ ꯅꯠꯇꯕ ꯀꯅꯥꯒꯨꯝꯕ ꯄꯥꯔꯇꯤ ꯑꯃꯅ ꯑꯩꯈꯣꯏ ꯃꯁꯖꯤꯗꯁꯤꯒꯤ ꯃꯇꯥꯡꯗ ꯍꯣꯡꯗꯣꯛꯄ ꯅꯠꯇ꯭ꯔꯒ ꯍꯣꯡꯖꯤꯟꯕ ꯑꯗꯨꯒꯨꯝꯕꯒ ꯃꯔꯤ ꯂꯩꯅꯅ ꯑꯦꯒ꯭ꯔꯤꯃꯦꯟ ꯇꯧꯔꯛꯄ ꯇꯥꯔꯒꯗꯤ, ꯑꯗꯨꯒꯨꯝꯕ ꯑꯦꯒ꯭ꯔꯤꯃꯦꯟꯗꯣ ꯅꯜ ꯑꯦꯟ ꯚꯣꯏꯗ ꯑꯣꯏꯒꯅꯤ ꯍꯥꯏꯕ, ꯇꯧꯔꯝ ꯇꯥꯔꯒꯗꯤ ꯍꯥꯏꯕ, ꯅꯜ ꯑꯦꯟ ꯚꯣꯏꯗ ꯑꯣꯏꯒꯅꯤ ꯍꯥꯏꯕ ꯋꯥꯐꯝꯁꯤ ꯏꯔ ꯈꯪꯍꯟꯈꯤꯕꯅꯤ꯫ ꯑꯗꯨꯅ ꯃꯔꯝ ꯑꯣꯏꯔꯀꯥꯟꯗ ꯃꯁꯖꯤꯗ ꯀꯝꯃꯨꯅꯤꯇꯤ ꯎꯈ꯭ꯔꯨꯜꯒ ꯃꯈꯣꯏꯅ ꯇꯧꯅꯔꯨꯔꯤꯕ ꯑꯦꯒ꯭ꯔꯤꯃꯦꯟꯁꯦ ꯆꯠꯅꯕ ꯌꯥꯗ꯭ꯔꯦ ꯍꯥꯏꯕ ꯋꯥꯐꯝꯁꯤ ꯂꯩꯔꯕ ꯃꯇꯨꯡꯗ, ꯑꯗꯨ ꯑꯣꯏꯔꯒꯗꯤ ꯐꯔꯦ, ꯑꯩꯈꯣꯏ ꯃꯁꯖꯤꯗꯁꯦ ꯏꯟꯇꯦꯛ ꯑꯗꯨꯝ ꯀꯥꯏꯗꯅ ꯂꯩꯔꯅꯤ, ꯃꯁꯖꯤꯗꯁꯤ, ꯃꯁꯖꯤꯗꯀꯤ ꯖꯒꯥꯗꯨꯗꯤ ꯁꯣꯛꯄ ꯌꯥꯔꯔꯣꯏ꯫ ꯑꯗꯣ ꯀꯣꯔꯠꯅꯁꯨ ꯑꯦꯛꯁꯀ꯭ꯂꯨꯗ ꯇꯧꯔꯦ, ꯑꯗꯨꯒ ꯒꯣꯔꯃꯦꯟ ꯑꯦꯟꯔꯣꯜꯃꯦꯟ ꯊꯣꯛꯄꯗꯁꯨ ꯑꯦꯛꯁꯀ꯭ꯂꯨꯗ ꯇꯧꯔꯦ꯫ ꯃꯈꯥ ꯇꯥꯅ ꯋꯥꯛꯐꯅꯁꯨ ꯃꯗꯨꯒꯤ ꯍꯣꯞꯁꯤꯗꯣ ꯔꯤꯇꯔꯦꯠ ꯇꯧꯔꯒ ꯑꯃꯨꯛ ꯏꯔꯦ꯫ ꯑꯗꯨꯝ ꯁꯣꯛꯄ ꯌꯥꯔꯔꯣꯏ ꯍꯥꯏꯕ ꯋꯥꯐꯝꯁꯤ ꯂꯩꯔꯕ ꯃꯇꯨꯡꯗꯒꯤꯗꯤ ꯂꯝꯕꯤꯒꯤ ꯃꯇꯥꯡꯁꯤꯗ ꯀꯃꯥꯏꯅ ꯇꯧꯒꯗꯒꯦ ꯍꯥꯏꯕ ꯂꯝꯕꯤꯒꯤ ꯃꯇꯥꯡꯁꯤꯗꯤ ꯑꯟꯁꯔꯇꯦꯟ ꯑꯣꯏꯕ ꯁꯤꯆꯨꯋꯦꯁꯟ ꯑꯃ ꯑꯦꯔꯥꯏꯁ ꯇꯧꯔꯛꯄ꯫ ꯑꯗꯨꯅ ꯂꯝꯕꯤꯒꯤ ꯑꯟꯁꯔꯇꯦꯟ ꯑꯣꯏꯕ ꯁꯤꯆꯨꯋꯦꯁꯟꯁꯦ ꯃꯁꯤ ꯑꯩꯈꯣꯏ ꯋꯥꯛꯐ ꯕꯣꯔꯗꯀꯤ ꯑꯣꯐꯤꯁꯤꯌꯦꯜꯁꯤꯡ ꯌꯥꯎꯅ ꯑꯩꯈꯣꯏ ꯁ꯭ꯇꯦꯠꯀꯤ ꯂꯩꯔꯤꯕ CSOꯒꯤ ꯔꯤꯄ꯭ꯔꯖꯦꯟꯇꯦꯇꯤꯞꯁꯤꯡ, ꯃꯔꯨꯑꯣꯏꯅ ꯑꯩꯈꯣꯏ ꯖꯃꯤꯌꯠ, ꯑꯗꯨꯒ ꯑꯝꯀꯣ, ꯖꯃꯤꯌꯠꯇꯨꯜ ꯎꯂꯃꯥ, ꯁꯤ ꯌꯥꯎꯔꯒ ꯑꯩꯈꯣꯏ ꯑꯝꯄ꯭ꯋꯥꯒꯤꯁꯨ ꯑꯩꯈꯣꯏ ꯂꯝꯖꯤꯡꯕ ꯌꯥꯎꯕꯤꯒꯗꯕꯅꯤ, ꯑꯗꯨꯒ ꯈꯨꯗꯣꯡꯆꯥꯗꯕꯗꯒꯤ ꯑꯩꯈꯣꯏ ꯌꯥꯎꯕ ꯉꯝꯈꯤꯗꯕꯅꯤ꯫ ꯍꯥꯏꯔꯤꯕꯁꯤꯡꯁꯤ ꯌꯥꯎꯕꯤꯔꯒ ꯑꯩꯈꯣꯏ ꯆꯠꯂꯒ ꯑꯃꯨꯛꯇꯪ ꯐꯝꯃꯤꯟꯅꯁꯤ, ꯑꯗꯨꯒ ꯐꯝꯃꯤꯟꯅꯔꯒ ꯋꯥꯔꯤ ꯋꯥꯇꯥꯏ ꯁꯥꯟꯅꯔꯒ ꯇꯧꯁꯤ ꯍꯥꯏꯗꯅ ꯑꯩꯈꯣꯏ ꯈꯟꯅꯔ ꯃꯇꯨꯡꯗ ꯑꯩꯈꯣꯏ ꯗꯤꯄꯨꯇꯤ ꯀꯃꯤꯁꯅꯔ ꯎꯈ꯭ꯔꯨꯜꯁꯦ ꯃꯁꯤ ꯋꯥꯛꯐ ꯕꯣꯔꯗꯀꯤ ꯊ꯭ꯔꯨꯗ ꯑꯣꯐꯤꯁꯤꯌꯦꯜ ꯑꯣꯏꯕ ꯂꯦꯇꯔ ꯑꯃ ꯏꯔꯒ ꯑꯩꯈꯣꯏ ꯇꯤꯝ ꯑꯃ, ꯑꯣꯐꯤꯁꯤꯌꯦꯜ ꯇꯤꯝ ꯑꯃꯒ ꯂꯣꯏꯅꯅ ꯑꯂꯣꯡ ꯋꯤꯠ ꯑꯩꯈꯣꯏꯒꯤ CSO ꯔꯤꯄ꯭ꯔꯖꯦꯟꯇꯦꯇꯤꯞꯁꯤꯡ ꯌꯥꯎꯅ ꯑꯩꯈꯣꯏ ꯁꯨꯃꯥꯏꯅ ꯂꯥꯛꯑꯒ ꯐꯝꯃꯤꯟꯅꯅꯕ ꯊꯧꯔꯥꯡ ꯇꯧꯁꯤ ꯍꯥꯏꯕ ꯄ꯭ꯔꯄꯣꯖꯦꯜꯁꯦ ꯊꯥꯔ ꯃꯇꯨꯡꯗ ꯉꯔꯥꯡꯁꯤ ꯑꯩꯈꯣꯏ ꯇꯥꯡ 7, ꯉꯔꯥꯡ ꯑꯥꯒꯁꯀꯤ ꯇꯥꯡ 7, ꯁꯣꯔꯤ, ꯑꯥꯒꯁꯀꯤ ꯇꯥꯡ 6 ꯁꯤꯗꯩꯁꯤꯗ ꯑꯩꯈꯣꯏ ꯉꯔꯥꯡ ꯑꯩꯈꯣꯏ ꯑꯄꯨꯟꯕ ꯇꯤꯝ ꯑꯃꯈꯛ ꯑꯣꯐꯤꯁꯤꯌꯦꯜ ꯑꯣꯏꯅ ꯆꯠꯂꯤ꯫ ꯍꯥꯏꯔꯤꯕ ꯇꯤꯝꯁꯦ ꯍꯥꯟꯅ ꯃꯥꯡꯖꯧꯅꯅ ꯃꯈꯣꯏꯗ ꯈꯪꯍꯟꯈ꯭ꯔꯕ ꯑꯗꯨꯒꯨꯝꯕ ꯀꯩꯅꯣ ꯂꯦꯇꯔ ꯑꯃ ꯊꯥꯔꯒ ꯈꯪꯍꯟꯈ꯭ꯔꯕ ꯇꯤꯝꯅꯤ꯫ ꯑꯗꯣ ꯍꯥꯏꯔꯤꯕ ꯇꯤꯝꯁꯤꯗ ꯌꯥꯎꯔꯤꯕ ꯃꯤꯑꯣꯏꯁꯤꯡꯁꯤ ꯑꯩ ꯑꯃꯨꯛꯇꯪ ꯄꯥꯊꯣꯛꯆꯔꯛꯀꯦ꯫ ꯑꯩꯈꯣꯏ ꯋꯥꯛꯐ ꯕꯣꯔꯗꯀꯤ ꯃꯥꯏꯀꯩꯗꯒꯤ ꯍꯥꯏꯕ ꯇꯥꯔꯦ, ꯌꯥꯎꯕꯤꯔꯤꯕ ꯑꯣꯐꯤꯁꯤꯌꯦꯜꯁꯤꯡꯁꯤ MD ꯇꯥꯖꯨꯗꯤꯟ ꯁꯥꯍ, ꯄ꯭ꯔꯣꯖꯦꯛ ꯑꯣꯐꯤꯁꯔ, ꯃꯍꯥꯛꯅ ꯂꯨꯆꯤꯡꯕ ꯇꯤꯝꯅꯤ꯫ ꯋꯥꯛꯐ ꯕꯣꯔꯗꯀꯤ ꯃꯤꯑꯣꯏ ꯃꯔꯤ, ꯃꯗꯨꯗꯤ ꯁꯦꯈ ꯔꯍꯤꯃꯨꯗꯤꯟ, ꯑꯗꯩ ꯄ꯭ꯔꯣꯖꯦꯛ ꯑꯣꯐꯤꯁꯔꯅꯤ, ꯑꯗꯨ MD ꯏꯁꯂꯥꯎꯗꯤꯟ ꯈꯥꯟ, ꯃꯥꯁꯤ ꯑꯦꯁꯤꯁꯇꯦꯟ ꯄ꯭ꯔꯣꯖꯦꯛ ꯑꯣꯐꯤꯁꯔꯅꯤ, MD Abdul ꯃꯖꯤꯗ, ꯑꯦꯁꯤꯁꯇꯦꯟ ꯄ꯭ꯔꯣꯖꯦꯛ ꯑꯣꯐꯤꯁꯔꯅꯤ, ꯑꯗꯨꯒ ꯍꯥꯏꯔꯤꯕꯁꯤꯒ ꯂꯣꯏꯅꯅ ꯑꯇꯣꯞꯄ ꯃꯤꯑꯣꯏꯁꯤꯡꯁꯨ, ꯋꯥꯛꯐ ꯕꯣꯔꯗꯀꯤ ꯃꯤ ꯑꯇꯣꯞꯄ ꯑꯅꯤ ꯑꯃꯁꯨ ꯑꯩꯈꯣꯏ ꯇꯤꯝꯁꯤꯗ ꯑꯦꯁꯤꯁ ꯇꯧꯔꯒ ꯑꯩꯈꯣꯏ ꯄꯨꯟꯅ ꯆꯠꯃꯤꯟꯅꯈꯤ꯫ ꯑꯗꯨꯒ ꯃꯈꯥ ꯇꯥꯔꯛꯄꯗ ꯑꯩꯈꯣꯏꯒꯤ CSOꯁꯤꯡꯒꯤ ꯃꯥꯏꯀꯩꯗꯒꯤ ꯍꯥꯏꯕ ꯇꯥꯔꯦ꯫ ꯑꯗꯣ ꯑꯍꯥꯟꯕꯗ ꯑꯩꯈꯣꯏ ꯖꯃꯤꯌꯠꯀꯤ ꯃꯤꯑꯣꯏ, ꯖꯃꯤꯌꯠꯇꯨꯜ ꯎꯂꯃꯥ ꯃꯅꯤꯄꯨꯔꯒꯤ ꯃꯥꯏꯀꯩꯗꯒꯤ ꯃꯧꯂꯥꯅꯥ ꯁꯩꯌꯦꯗ ꯑꯍꯃꯗ, ꯄꯦꯁ ꯏꯃꯥꯝ ꯕꯧꯄ꯭ꯔꯥ, ꯑꯗꯨꯒ ꯄ꯭ꯔꯁꯤꯗꯦꯟ ꯖꯃꯤꯌꯠꯇꯨꯜ ꯎꯂꯃꯥ ꯃꯅꯤꯄꯨꯔꯁꯤ ꯃꯍꯥꯛꯅ ꯂꯨꯆꯤꯡꯕꯤꯕ ꯖꯃꯤꯌꯠꯇꯨꯜ ꯎꯂꯃꯥ ꯃꯅꯤꯄꯨꯔꯒꯤ ꯃꯤꯑꯣꯏ ꯃꯔꯤ ꯍꯥꯏꯕ ꯇꯥꯔꯦ꯫ ꯑꯗꯨꯗꯤ ꯃꯍꯥꯛ ꯃꯁꯥꯃꯛ ꯂꯩꯔꯦ꯫ ꯑꯅꯤꯁꯨꯕꯗ ꯃꯧꯂꯥꯅꯥ ꯃꯣꯍꯤꯖꯨꯗꯤꯟ, ꯑꯗꯨꯒ ꯑꯍꯨꯝꯁꯨꯕꯗ ꯃꯧꯂꯥꯅꯥ ꯑꯕꯗꯨꯜ ꯍꯀꯤꯝ, ꯃꯔꯤꯁꯨꯕꯗ ꯍꯥꯐꯤꯖ ꯕꯁꯤꯔ ꯍꯥꯏꯔꯤꯕ ꯃꯤꯑꯣꯏꯁꯤꯡꯁꯤꯅ ꯔꯤꯄ꯭ꯔꯖꯦꯟ ꯇꯧꯕ꯫ ꯑꯗꯨꯒ ꯑꯃꯨꯀꯣꯛꯀꯤ ꯃꯥꯏꯀꯩꯗꯒꯤ ꯑꯩ ꯏꯁꯥꯃꯛ, ꯑꯗꯨꯒ ꯑꯩꯈꯣꯏꯒꯤ ꯑꯦꯀꯥꯗꯃꯤꯛ ꯑꯣꯏꯕ, ꯑꯗꯨꯒ ꯌꯨꯠ ꯏꯟꯐ꯭ꯂꯨꯌꯦꯟꯁꯔꯁꯨ ꯑꯣꯏꯕ, ꯑꯗꯨꯒ ꯃꯦꯗꯤꯌꯥ ꯄꯔꯁꯣꯅꯦꯂꯤꯇꯤꯁꯨ ꯑꯣꯏꯕ ꯑꯩꯈꯣꯏ ꯃꯤꯔꯥꯖ ꯁꯥꯍ ꯀꯣꯔꯤ, ꯃꯍꯥꯛ ꯃꯁꯥꯃꯛꯁꯨ ꯌꯥꯎꯕ ꯁꯤꯒꯤ ꯇꯤꯝ ꯑꯃꯈꯛ ꯉꯔꯥꯡ ꯑꯩꯈꯣꯏꯁꯤ ꯆꯠꯂꯒ ꯑꯩꯈꯣꯏ ꯗꯦꯄꯨꯇꯤ ꯀꯃꯤꯁꯅꯔꯒꯤ ꯑꯣꯐꯤꯁ ꯀꯟꯐꯔꯦꯟꯁ ꯍꯣꯜꯗ ꯃꯍꯥꯛ ꯃꯁꯥꯒꯤ ꯁꯨꯇꯤ ꯂꯧꯈꯤꯕꯅ ꯃꯔꯝ ꯑꯣꯏꯔꯀꯥꯟꯗ ꯃꯥꯒꯤ ꯃꯈꯥꯗ ꯂꯩꯕ ꯑꯦꯗꯤꯁꯅꯦꯜ ꯗꯦꯄꯨꯇꯤ ꯀꯃꯤꯁꯅꯔꯒꯤ ꯏꯟꯆꯥꯔꯖ ꯑꯣꯏꯕ ꯁꯕ ꯗꯤꯕꯤꯖꯟ ꯑꯣꯐꯤꯁꯥꯔ ꯑꯣꯏꯕ ꯇꯦꯅꯤꯡꯉꯝ ꯃꯁꯥꯃꯛꯀ ꯑꯩꯈꯣꯏ ꯄꯨꯟꯅ ꯐꯝꯃꯤꯟꯅꯔꯒ ꯃꯦꯇꯔꯁꯤꯒꯤ ꯃꯇꯥꯡꯗ ꯐꯖꯅ ꯑꯩꯈꯣꯏ ꯗꯤꯁꯀꯁ ꯇꯧꯔꯛꯈ꯭ꯔꯦ꯫ ꯁꯨꯃꯥꯏꯅ ꯂꯩꯔꯤꯕ ꯏꯁꯨꯁꯤ ꯃꯁꯤ ꯑꯦꯃꯤꯀꯦꯕꯜ ꯁꯣꯂꯨꯁꯟ ꯑꯃ, ꯌꯥꯝꯅ ꯄꯤꯁꯐꯨꯜ ꯑꯣꯏꯕ, ꯌꯥꯝꯅ ꯍꯥꯔꯃꯣꯅꯤꯌꯁ ꯑꯣꯏꯕ, ꯑꯗꯨꯒ ꯌꯥꯝꯅ ꯁꯦꯀꯨꯂꯔꯤꯁꯇꯤꯛ ꯑꯣꯏꯕ ꯑꯗꯨꯒꯨꯝꯕ ꯀꯩꯅꯣ ꯑꯃꯈꯛꯇ, ꯑꯥꯎꯠꯀꯝ ꯑꯃꯈꯛꯇ ꯃꯁꯤꯒꯤ ꯁꯣꯂꯨꯁꯟꯁꯤ ꯄꯨꯊꯣꯛꯁꯤ ꯍꯥꯏꯕ ꯋꯥꯐꯝꯁꯦ ꯃꯁꯤ ꯏꯟ ꯄ꯭ꯔꯤꯟꯁꯤꯄꯜ ꯑꯣꯏꯅ ꯑꯩꯈꯣꯏ ꯐꯝꯃꯤꯟꯅꯕꯗꯨꯅ ꯌꯥꯅꯕ ꯄꯨꯔꯛꯈ꯭ꯔꯦ꯫ ꯂꯣꯏꯅꯅ ꯃꯗꯨꯒꯤ ꯄꯣꯁꯤꯕꯜ ꯋꯦꯁꯦ, ꯂꯝꯕꯤꯒꯤ ꯃꯇꯥꯡꯗ ꯂꯩꯔꯤꯕ ꯑꯩꯈꯣꯏ ꯑꯟꯁꯔꯇꯦꯟ ꯑꯣꯏꯕ ꯑꯩꯈꯣꯏꯒꯤ ꯀꯩꯅꯣꯁꯦ, ꯏꯁꯨꯁꯦ, ꯃꯁꯤꯒꯤ ꯑꯣꯏꯕ ꯄꯣꯁꯤꯕꯜ ꯁꯣꯂꯨꯁꯟ ꯑꯃ ꯀꯃꯥꯏꯅ ꯄꯨꯊꯣꯛꯄ ꯌꯥꯒꯗꯒꯦ ꯍꯥꯏꯕꯗꯨꯒꯤ ꯃꯇꯥꯡꯗ ꯑꯣꯏꯊꯣꯛꯄ ꯌꯥꯕ ꯃꯔꯝꯁꯤꯡ, ꯑꯩꯈꯣꯏ ꯇꯣꯉꯥꯟ ꯇꯣꯉꯥꯟꯕ ꯑꯣꯏꯊꯣꯛꯄ ꯌꯥꯕ ꯃꯔꯝꯁꯤꯡ ꯑꯩꯈꯣꯏ ꯄꯨꯊꯣꯛꯇꯅ ꯌꯥꯝꯅ ꯐꯖꯅ ꯈꯟꯅ ꯅꯩꯅꯃꯤꯟꯅꯈ꯭ꯔꯦ꯫ ꯑꯗꯣ ꯑꯩꯈꯣꯏ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤꯁꯨ ꯌꯥꯝꯅ ꯐꯖꯅ ꯑꯩꯈꯣꯏ ꯔꯦꯁꯄꯣꯟꯁꯤꯞ ꯑꯣꯏꯕ, ꯌꯥꯝꯅ ꯄꯣꯖꯤꯇꯤꯞ ꯑꯣꯏꯕ ꯑꯗꯨꯝꯕ ꯑꯦꯇꯤꯆꯨꯠ ꯌꯥꯝꯅ ꯐꯖꯅ ꯊꯝꯕꯤꯔꯛꯏ꯫ ꯑꯩꯈꯣꯏ ꯆꯠꯈꯤꯕ ꯑꯩꯈꯣꯏꯒꯤ ꯇꯤꯝꯁꯤꯡꯗ ꯍꯣꯁꯄꯤꯇꯥꯂꯤꯇꯤ ꯐꯖꯅ ꯄꯤꯕꯤ, ꯌꯥꯝꯅ ꯐꯖꯅ ꯇꯔꯥꯝ ꯇꯔꯥꯝ ꯇꯧꯕꯤꯗꯅ, ꯐꯖꯅ ꯃꯈꯣꯏ ꯑꯣꯐꯤꯁꯀꯤ ꯊꯕꯛ ꯀꯔꯤ ꯀꯔꯥ ꯃꯌꯥꯝ ꯄꯨꯔꯥ ꯂꯦꯞꯄꯒ ꯑꯩꯈꯣꯏ ꯂꯥꯛꯀꯗꯧꯔꯤ ꯍꯥꯏꯕꯁꯤꯗ ꯌꯥꯝꯅ ꯐꯖꯅ ꯃꯥꯡꯖꯧꯅꯅ ꯄ꯭ꯔꯤꯄꯦꯔꯦꯁꯟ ꯇꯧꯔꯒ ꯉꯥꯏꯗꯅ ꯇꯧꯔꯒ ꯌꯥꯝ ꯐꯖꯅ ꯇꯧꯕꯤꯔꯝꯃꯤ꯫ ꯃꯗꯨꯒꯤꯗꯃꯛꯇꯁꯨ ꯑꯩꯈꯣꯏ ꯆꯠꯂꯤꯕ ꯇꯤꯝꯒꯤ ꯃꯥꯏꯀꯩꯗꯒꯤ ꯑꯩꯈꯣꯏ ꯗꯤꯁꯇ꯭ꯔꯤꯛ ꯑꯦꯗꯃꯤꯅꯤꯁꯇ꯭ꯔꯦꯁꯟꯕꯨ, ꯗꯤꯁꯇ꯭ꯔꯤꯛ ꯑꯦꯗꯃꯤꯅꯤꯁꯇ꯭ꯔꯦꯁꯟ ꯎꯈ꯭ꯔꯨꯜꯕꯨ, ꯃꯔꯨꯑꯣꯏꯅ ꯗꯤꯄꯨꯇꯤ ꯀꯃꯤꯁꯅꯔ ꯎꯈ꯭ꯔꯨꯜ ꯃꯁꯥ ꯂꯩꯇ꯭ꯔꯒꯁꯨ ꯃꯥꯒꯤ ꯁꯨꯄꯔꯚꯤꯖꯟꯗ ꯇꯧꯕꯅꯤꯅ, SDO ꯃꯁꯥꯃꯛ ꯑꯩꯈꯣꯏ ꯒ꯭ꯔꯦꯇꯤꯆꯨꯠꯀ ꯂꯣꯏꯅꯅ ꯑꯩꯈꯣꯏ ꯇꯧꯗꯪ ꯈꯥꯡꯕ ꯑꯃꯁꯨꯡ ꯊꯥꯒꯠꯄ ꯑꯩꯈꯣꯏ ꯐꯣꯡꯗꯣꯛꯆꯔꯤ꯫ ꯑꯗꯨꯒ ꯂꯣꯏꯅꯅ ꯃꯈꯥ ꯇꯥꯔꯛꯄꯗ ꯑꯩꯈꯣꯏ ꯈꯟꯅ ꯅꯩꯅꯔꯤꯕ ꯋꯥꯐꯝꯁꯤꯡꯁꯤ ꯂꯣꯏꯔꯕ ꯃꯇꯨꯡꯗ, ꯑꯣꯏꯊꯣꯛꯄ ꯌꯥꯕ ꯃꯔꯝꯁꯤꯡꯗ ꯅꯩꯅꯔꯕ ꯃꯇꯨꯡꯗ, ꯐꯤꯜꯗ ꯆꯠꯁꯤ ꯍꯥꯏꯗꯅ ꯆꯠꯂꯒ ꯃꯁꯖꯤꯗ ꯃꯐꯝꯗ ꯑꯩꯈꯣꯏ ꯄꯨꯟꯅ ꯆꯠꯃꯤꯟꯅꯔꯒ ꯃꯁꯖꯤꯗ ꯃꯐꯝꯗ ꯌꯦꯡꯁꯤꯟꯃꯤꯟꯅꯔꯦ꯫ ꯑꯗꯨ ꯃꯁꯖꯤꯗ ꯃꯐꯝꯁꯤꯗ ꯑꯩꯈꯣꯏ ꯄꯨꯟꯅ ꯌꯦꯡꯁꯤꯟꯃꯤꯟꯅꯔꯕ ꯃꯇꯨꯡꯗ ꯑꯩꯈꯣꯏ ꯀꯩꯅꯣꯝꯇ, ꯑꯩꯈꯣꯏ ꯃꯁꯤꯒꯤ ꯑꯟꯗꯔꯁꯇꯦꯟꯗꯤꯡ, ꯁꯣꯂꯨꯁꯟ ꯄꯨꯔꯛꯄ ꯌꯥꯕꯒꯤ ꯑꯟꯗꯔꯁꯇꯦꯟꯗꯤꯡ ꯑꯃꯗꯤ ꯑꯩꯈꯣꯏ ꯆꯥꯎꯔꯥꯛꯄ ꯁꯨꯃꯥꯏꯅ ꯑꯣꯏꯔꯒꯗꯤ ꯁꯣꯂꯨꯁꯟ ꯑꯣꯏꯕ ꯌꯥꯏ꯫ ꯑꯩꯈꯣꯏꯗꯁꯨ ꯀꯥꯏꯗꯕ, ꯑꯗꯨꯒ ꯀꯣꯔꯠ ꯀꯝꯄ꯭ꯂꯦꯛꯁ ꯁꯥꯕꯗꯁꯨ ꯀꯥꯏꯗꯕ, ꯚꯤꯂꯦꯖꯔꯁꯤꯡꯗꯁꯨ ꯀꯥꯏꯗꯕ, ꯂꯣꯏꯅꯃꯛꯇ ꯀꯥꯏꯔꯣꯏꯗꯕ ꯁꯣꯂꯨꯁꯟꯁꯤ ꯁꯨꯃꯥꯏꯅ ꯑꯣꯏꯕ ꯌꯥꯏ ꯍꯥꯏꯕꯒꯤ ꯑꯟꯗꯔꯁꯇꯦꯟꯗꯤꯡ ꯑꯃ ꯐꯥꯎꯕꯗꯤ ꯐꯥꯏꯟ ꯑꯥꯎꯠ ꯇꯧꯕ ꯉꯝꯃꯦ꯫ ꯑꯗꯨꯕꯨ ꯃꯁꯤ ꯐꯥꯏꯅꯦꯜ ꯑꯣꯏꯕ ꯑꯗꯨꯝꯕ ꯑꯥꯎꯠꯀꯝ ꯑꯃꯃꯛꯇꯤ ꯅꯠꯇ꯭ꯔꯤꯕꯅꯤꯅ, ꯃꯗꯨꯒꯤ ꯄꯣꯠꯇꯣ ꯑꯩꯈꯣꯏ ꯄꯕ꯭ꯂꯤꯛ ꯗꯣꯃꯦꯟꯗ ꯑꯩꯈꯣꯏ ꯐꯣꯡꯗꯣꯛꯄ ꯑꯗꯨꯒ ꯊꯝꯕꯃꯛꯇꯤ ꯑꯩꯈꯣꯏ ꯃꯇꯥꯡ ꯆꯥꯗ꯭ꯔꯤ꯫ ꯐꯥꯏꯅꯦꯜ ꯑꯣꯏꯕ ꯑꯗꯨꯒꯨꯝꯕ ꯇꯥꯡꯀꯛ ꯑꯃ ꯑꯩꯈꯣꯏ ꯂꯥꯛꯄ ꯌꯥꯏ ꯍꯥꯏꯕꯒꯤ ꯑꯩꯈꯣꯏ ꯊꯥꯖꯕꯗꯣ, ꯂꯥꯛꯄ ꯌꯥꯔꯅꯤ ꯍꯥꯏꯕꯒꯤ ꯊꯥꯖꯕꯗꯨꯗꯤ ꯑꯩꯈꯣꯏ ꯄꯨꯔꯒ ꯑꯗꯨꯃꯥꯏꯅ ꯍꯜꯂꯛꯈ꯭ꯔꯦ ꯍꯥꯏꯕ ꯇꯥꯔꯦ꯫ ꯃꯇꯥꯡꯁꯤꯗꯩꯁꯤꯗ ꯑꯩꯈꯣꯏꯅ ꯃꯌꯥꯝꯗ ꯀ꯭ꯂꯤꯌꯥꯔ ꯇꯧꯖꯅꯤꯡꯕ ꯄꯣꯠ ꯑꯃꯅ, ꯑꯩꯈꯣꯏꯒꯤ ꯕꯦꯔꯟꯗꯥ, ꯑꯩꯈꯣꯏꯒꯤ ꯃꯁꯖꯤꯗꯀꯤ ꯕꯦꯔꯟꯗꯥꯒꯤ ꯄꯣꯔꯁꯟ ꯈꯔ ꯑꯩꯈꯣꯏꯅ ꯚꯣꯂꯟꯇꯔꯤꯂꯤ ꯂꯧꯊꯣꯛꯄꯁꯦ, ꯃꯁꯤ ꯑꯩꯈꯣꯏ ꯃꯁꯖꯤꯗꯀꯤ ꯁꯔꯨꯛꯁꯦ ꯏꯚꯤꯛꯁꯟ ꯇꯧꯈ꯭ꯔꯕ꯭ꯔꯥ, ꯊꯨꯒꯥꯏꯈ꯭ꯔꯕ꯭ꯔꯥ, ꯃꯁꯖꯤꯗꯁꯤ ꯊꯨꯒꯥꯏꯈ꯭ꯔꯕ꯭ꯔꯥ ꯍꯥꯏꯕꯒꯤ ꯃꯌꯥꯝꯗ ꯑꯩꯈꯣꯏ ꯄꯦꯅꯤꯛ ꯑꯣꯏꯕ, ꯌꯥꯝꯅ ꯑꯩꯈꯣꯏ ꯆꯃꯝꯅꯕ, ꯌꯥꯝ ꯀꯟꯐ꯭ꯌꯨꯖ ꯑꯣꯏꯕ, ꯑꯗꯨꯒ ꯑꯩꯈꯣꯏ ꯊꯃꯣꯏꯗ ꯌꯥꯝꯅ ꯅꯨꯡꯉꯥꯏꯇꯕ ꯐꯥꯎꯕ ꯀꯩꯅꯣꯝꯃ ꯂꯩꯔꯦ꯫ ꯁꯣꯁꯤꯌꯦꯜ ꯃꯦꯗꯤꯌꯥꯗ ꯀꯔꯤꯗ ꯑꯩꯈꯣꯏ ꯃꯌꯥꯝꯁꯦ ꯈꯪꯗꯕꯗꯒꯤ, ꯆꯃꯝꯅꯕꯗꯒꯤ ꯃꯁꯤ ꯋꯥꯐꯝ ꯑꯃ ꯂꯩꯔꯦ꯫ ꯃꯁꯤ ꯃꯌꯥꯝꯗ ꯃꯗꯨꯒꯤ ꯀ꯭ꯂꯦꯔꯤꯐꯤꯀꯦꯁꯟ ꯑꯝꯇꯪ ꯊꯝꯖꯒꯦ꯫ ꯑꯩꯈꯣꯏ ꯃꯁꯖꯤꯗꯀꯤ 1995ꯇ ꯑꯩꯈꯣꯏꯅ ꯐꯪꯕ ꯑꯦꯂꯣꯠꯃꯦꯟ, ꯑꯦꯂꯣꯇꯦꯗ ꯑꯦꯔꯤꯌꯥꯁꯦ 32 ꯕꯥꯏ 40 ꯐꯤꯠꯅꯦꯕ꯫ ꯃꯁꯤꯒꯤ 32 ꯕꯥꯏ 40ꯁꯦ ꯑꯩꯈꯣꯏ ꯏꯟꯆꯤ ꯑꯃ ꯐꯥꯎ ꯁꯣꯛꯄ ꯂꯩꯇꯦ꯫ ꯃꯁꯤꯒꯤ, ꯑꯦꯖ it ꯏꯁ, ꯑꯩꯈꯣꯏ ꯍꯧꯖꯤꯛ ꯏꯟꯇꯦꯛꯇ ꯃꯁꯤꯒꯤ ꯖꯒꯥ ꯏꯟꯆꯤ ꯑꯃ ꯐꯥꯎ ꯁꯣꯛꯄ ꯂꯩꯇꯦ꯫ ꯍꯧꯖꯤꯛ ꯉꯔꯥꯡꯁꯨ ꯑꯩꯈꯣꯏ ꯃꯦꯖꯔꯃꯦꯟ ꯄꯥꯏꯔꯒ, ꯑꯩꯈꯣꯏ ꯀꯩꯅꯣ ꯄꯥꯏꯔꯒ, ꯑꯩꯈꯣꯏ ꯃꯦꯖꯔꯃꯦꯟ ꯇꯦꯞ ꯄꯥꯏꯔꯒ ꯑꯩꯈꯣꯏ ꯐꯖꯅ ꯑꯋꯥꯡ ꯃꯈꯥ ꯌꯦꯡꯉꯕ ꯃꯇꯨꯡꯗ ꯑꯩꯈꯣꯏ ꯄꯣꯏꯟ ꯇꯧꯔꯒ ꯑꯩꯈꯣꯏ ꯃꯗꯨꯒꯤ ꯑꯦꯃꯤꯀꯦꯕꯜ ꯁꯣꯂꯨꯁꯟꯗꯣ ꯑꯩꯈꯣꯏ ꯉꯔꯥꯡ ꯈꯟꯅ ꯅꯩꯅꯩ꯫ ꯑꯗꯣ ꯍꯧꯖꯤꯛ ꯃꯄꯥꯟꯗ ꯂꯧꯊꯣꯛꯈ꯭ꯔꯤꯕ ꯁꯔꯨꯛꯁꯤꯗꯤ ꯑꯩꯈꯣꯏꯅ ꯃꯇꯝ ꯑꯃꯗ ꯍꯥꯏꯔꯤꯕ ꯖꯒꯥꯁꯤ ꯄꯨꯡꯍꯥꯡ ꯍꯥꯡꯉꯒ ꯂꯩꯕ ꯃꯐꯝ ꯑꯣꯏꯕꯅꯤꯅ ꯑꯩꯈꯣꯏ ꯃꯁꯖꯤꯗꯀꯤ ꯋꯥꯖꯨ ꯈꯅꯥꯒꯨꯝꯕ ꯀꯔꯤꯒꯨꯝꯕ ꯈꯤꯇꯪ ꯃꯇꯝ ꯈꯔꯒꯤ ꯐꯣꯔ ꯇꯥꯏꯝ ꯕꯤꯡ ꯑꯗꯨꯝ ꯁꯤꯖꯤꯟꯅꯒꯦ ꯍꯥꯏꯗꯅ ꯃꯇꯝꯗꯨꯗ ꯍꯥꯏꯔꯤꯕ ꯃꯐꯝꯁꯤꯡꯁꯦ ꯈꯟꯊꯔꯒ ꯁꯦꯝꯕ ꯁꯔꯨꯛ ꯑꯃꯈꯛꯅꯦꯕ꯫ ꯃꯗꯨ ꯑꯩꯈꯣꯏ ꯃꯁꯖꯤꯗꯀꯤ ꯑꯦꯂꯣꯇꯦꯗ ꯑꯦꯔꯤꯌꯥꯗꯨꯒꯤ ꯃꯅꯨꯡ ꯆꯟꯕ ꯅꯠꯇꯦ꯫ ꯑꯗꯨꯅ ꯍꯥꯏꯔꯤꯕ ꯁꯔꯨꯛꯇꯨ ꯏꯚꯤꯛꯁꯟ ꯇꯧꯕꯤꯌꯨ ꯍꯥꯏꯅ ꯗꯦꯄꯨꯇꯤ ꯀꯃꯤꯁꯅꯔ ꯑꯣꯐꯤꯁꯇꯒꯤ ꯆꯦ ꯂꯥꯛꯄꯗꯨꯗ ꯑꯩꯈꯣꯏꯅ ꯌꯥꯝ ꯐꯖꯅ ꯑꯩꯈꯣꯏ ꯂꯩꯕꯥꯛ ꯃꯆꯥ ꯇꯥꯅ ꯑꯩꯈꯣꯏ ꯌꯥꯝ ꯐꯖꯅ ꯚꯣꯂꯨꯟꯇꯔꯤꯂꯤ ꯑꯩꯈꯣꯏ ꯑꯗꯨꯒꯤ ꯍꯥꯏꯔꯤꯕ ꯑꯍꯦꯟꯕ ꯁꯔꯨꯛꯇꯣ ꯃꯗꯨ ꯑꯩꯈꯣꯏ ꯚꯣꯂꯨꯟꯇꯔꯤꯂꯤ ꯂꯧꯊꯣꯛꯆꯒꯦ꯫ ꯑꯗꯨꯒ ꯇꯧꯕꯇꯕꯨ ꯑꯩꯈꯣꯏ ꯃꯁꯖꯤꯗꯀꯤ ꯂꯩꯔꯤꯕ ꯂꯝꯕꯤꯒꯤ ꯃꯇꯥꯡꯁꯦ ꯁꯤꯃꯗꯤ ꯌꯥꯝꯅ ꯀ꯭ꯂꯦꯔꯤꯐꯤꯀꯦꯁꯟ, ꯗꯤꯃꯥꯔꯀꯦꯁꯟ ꯑꯣꯔ ꯁ꯭ꯇ꯭ꯔꯤꯛ ꯗꯥꯏꯔꯦꯛꯁꯟ ꯑꯃ ꯑꯩꯈꯣꯏ ꯍꯌꯦꯡ ꯐꯥꯎꯕꯒꯤ ꯑꯣꯏꯅ ꯐꯣꯔꯑꯦꯚꯔ ꯑꯩꯈꯣꯏ ꯆꯃꯝꯅꯕ ꯂꯩꯔꯣꯏꯗꯕ ꯃꯑꯣꯡꯗ ꯃꯁꯤ ꯗꯦꯄꯨꯇꯤ ꯀꯃꯤꯁꯅꯔ ꯑꯣꯐꯤꯁꯅ ꯃꯁꯤ ꯀꯩꯅꯣ ꯇꯧꯕꯤꯌꯣ, ꯁꯤꯟꯕꯤꯌꯨ, ꯐꯖꯅ ꯁꯤꯟꯕꯤꯌꯨ ꯍꯥꯏꯅ ꯋꯥꯛꯐ ꯕꯣꯔꯗꯇꯒꯤ ꯑꯣꯐꯤꯁꯤꯌꯦꯜ ꯑꯣꯏꯅ ꯂꯦꯇꯔ ꯏꯅꯔꯒ ꯑꯩꯈꯣꯏ ꯁꯤꯗꯒꯤ ꯏꯟꯁꯇ꯭ꯔꯛꯁꯟ ꯐꯖꯅ ꯄꯤꯔꯒ ꯗꯤꯁꯇ꯭ꯔꯤꯛ, ꯑꯩꯈꯣꯏꯒꯤ ꯎꯈ꯭ꯔꯨꯜꯒꯤ ꯃꯁꯖꯤꯗ ꯀꯃꯤꯇꯤꯒꯤ ꯃꯤꯑꯣꯏꯁꯤꯡꯗ ꯑꯩꯈꯣꯏ ꯐꯖꯅ ꯏꯟꯁꯇ꯭ꯔꯛꯁꯟ ꯄꯤꯔꯒ ꯑꯍꯦꯟꯕ ꯁꯔꯨꯛꯁꯦ ꯃꯁꯤ ꯑꯩꯈꯣꯏ ꯚꯣꯂꯨꯟꯇꯔꯤꯂꯤ ꯂꯧꯊꯣꯛꯆꯕꯅꯤ꯫ ꯃꯁꯖꯤꯗꯀꯤ ꯖꯒꯥꯗ ꯀꯔꯤꯒꯨꯝꯕ ꯑꯃ ꯐꯥꯎꯕ ꯍꯧꯖꯤꯛ ꯐꯥꯎꯕꯒꯤ ꯑꯣꯏꯅ ꯑꯀꯥꯏꯕ ꯀꯔꯤꯒꯨꯝꯕ ꯑꯃ ꯐꯥꯎꯕ ꯂꯩꯇ꯭ꯔꯤ ꯍꯥꯏꯕ ꯋꯥꯐꯝꯁꯤꯃ ꯃꯌꯥꯝꯗ ꯊꯝꯖꯒꯦ꯫ ꯏꯟꯁꯥ ꯑꯜꯂꯥꯍ ꯇꯥꯂꯥ ꯑꯩꯈꯣꯏ ꯑꯊꯨꯕ ꯃꯇꯝꯗ ꯂꯝꯕꯤꯒꯤ ꯃꯇꯥꯡꯗ ꯂꯩꯔꯤꯕ ꯄꯣꯠꯁꯦ ꯍꯧꯖꯤꯛ ꯐꯥꯎꯒꯤ ꯂꯩꯔꯤꯕ ꯑꯞꯗꯦꯠꯁꯤꯒ ꯂꯣꯏꯅꯅ ꯁꯤꯒꯤ ꯐꯥꯏꯅꯦꯜ ꯑꯣꯏꯕ ꯋꯥꯐꯝ ꯑꯃ ꯂꯥꯛꯀꯅꯤ ꯍꯥꯏꯕꯒꯤ ꯑꯩꯈꯣꯏ ꯊꯥꯖꯕ ꯂꯩ꯫ ꯃꯗꯨꯒꯤꯗꯃꯛꯇꯁꯨ ꯃꯌꯥꯝꯅ ꯗꯨꯋꯥ ꯇꯧꯕꯤꯌꯨ꯫ ꯑꯗꯣ ꯃꯈꯥ ꯇꯥꯕꯁꯤ ꯑꯩꯈꯣꯏ ꯖꯃꯤꯌꯠꯇꯨꯜ ꯎꯂꯃꯥ ꯃꯅꯤꯄꯨꯔꯒꯤ ꯄ꯭ꯔꯁꯤꯗꯦꯟꯁꯨ ꯑꯣꯏꯕꯤꯔꯤꯕ ꯑꯗꯨ ꯕꯣꯄ꯭ꯔꯥ ꯃꯁꯖꯤꯗꯀꯤ ꯄꯦꯁ ꯏꯃꯥꯝ ꯑꯜꯍꯥꯖ ꯃꯧꯂꯥꯅꯥ ꯁꯦꯊ ꯑꯍꯃꯗꯇꯒꯤ ꯍꯧꯖꯤꯛꯀꯤ ꯂꯩꯔꯤꯕ ꯏꯁꯨꯁꯤꯒ ꯃꯔꯤ ꯂꯩꯅꯕ, ꯉꯔꯥꯡꯒꯤ ꯖꯔꯅꯤꯁꯤꯒ ꯃꯔꯤ ꯂꯩꯅꯕ ꯋꯥꯐꯝ ꯈꯤꯇꯪ ꯃꯌꯥꯝꯗ ꯇꯥꯃꯤꯟꯅꯁꯤ꯫ ꯕꯤꯁꯃꯤꯜꯂꯥꯍꯤꯔ ꯔꯍꯃꯥꯅꯤꯔ ꯔꯍꯤꯝ꯫ ꯃꯌꯥꯝꯅ ꯌꯥꯝ ꯊꯣꯏꯗꯣꯛꯅ ꯉꯥꯡꯉꯥꯏ ꯂꯩꯇ꯭ꯔꯦ꯫ ꯑꯩꯈꯣꯏꯒꯤ SM ꯖꯂꯥꯜ, ꯃꯅꯤꯄꯨꯔꯒꯤ ꯄ꯭ꯔꯁꯤꯗꯦꯟꯅ ꯗꯤꯇꯦꯜꯁ ꯍꯥꯏꯕꯤꯈ꯭ꯔꯦ꯫ ꯑꯗꯣ ꯃꯅꯤꯄꯨꯔ ꯄ꯭ꯔꯖꯥ ꯃꯌꯥꯝꯗ ꯑꯩꯍꯥꯛꯅ ꯍꯥꯏꯖꯅꯤꯡꯕ ꯑꯃꯗꯤ ꯂꯩ, ꯃꯗꯨꯗꯤ ꯃꯤꯌꯥꯝꯒꯤ ꯗꯨꯋꯥ, ꯇꯉꯥꯏꯐꯗꯕ ꯗꯔꯀꯥꯔ ꯂꯩ꯫ ꯃꯤꯌꯥꯝꯅ ꯗꯨꯋꯥ ꯇꯧꯕꯤꯅꯅꯕꯒꯤ ꯑꯩꯅ ꯅꯧꯍꯧꯅꯅ ꯑꯃꯨꯛ ꯑꯄꯤꯜ ꯇꯧꯖꯔꯤ꯫ ꯃꯔꯝꯗꯤ ꯀꯔꯤꯅꯣ ꯍꯥꯏꯕꯗ ꯍꯧꯖꯤꯛ ꯂꯝꯕꯤꯒꯤ ꯃꯇꯥꯡ ꯑꯁꯤꯁꯨ ꯏꯟꯁꯥꯜꯂꯥ ꯃꯁꯤꯅ ꯁꯣꯂꯨꯁꯟ ꯄꯨꯔꯛꯀꯗ꯭ꯔꯥ ꯍꯥꯏꯕꯗꯣ ꯍꯧꯖꯤꯛ ꯐꯥꯎꯕꯒꯤ ꯁ꯭ꯇꯦꯖꯇ ꯂꯩꯔꯕꯅꯤꯅ, ꯑꯗꯨ ꯀꯣꯔꯠꯁꯨ ꯂꯦꯡꯗꯕ, ꯃꯁꯖꯤꯗꯁꯨ ꯂꯦꯡꯗꯕ, ꯑꯗꯨꯒ ꯚꯤꯂꯦꯖꯔꯁꯤꯡꯒꯤ ꯃꯣꯏꯒꯤ ꯌꯨꯝ ꯀꯩꯁꯨ ꯂꯦꯡꯗꯕ, ꯑꯗꯨꯒ ꯑꯁꯤꯒꯨꯝꯂꯕ ꯌꯥꯝꯅ ꯅꯨꯡꯁꯤ ꯆꯥꯟꯅꯅ ꯂꯩꯃꯤꯟꯅꯕ ꯌꯥꯕꯒꯤ ꯋꯦ ꯑꯃ ꯑꯩꯈꯣꯏ ꯉꯔꯥꯡꯒꯤ ꯖꯔꯅꯤꯗꯨꯗ ꯑꯜꯍꯝꯗꯨꯂꯤꯜꯂꯥ ꯐꯪꯕ ꯉꯝꯃꯤ꯫ ꯑꯗ ꯎꯂꯃꯥꯁꯤꯡ, ꯑꯩꯈꯣꯏ ꯖꯃꯤꯌꯥꯠ ꯎꯂꯃꯥꯒꯤ ꯃꯔꯨꯑꯣꯏꯕ ꯃꯤꯁꯤꯡ, ꯑꯗꯨꯒ ꯑꯃꯨꯀꯣꯛꯀꯤ ꯑꯃꯗꯤ ꯋꯥꯀꯐ ꯕꯣꯔꯗꯀꯤ, ꯑꯗꯒꯤ ꯍꯥꯟꯅꯗꯒꯤ ꯌꯥꯎꯔꯛꯄ ꯑꯝꯄ꯭ꯋꯥꯒꯤ ꯃꯤꯑꯣꯏ ꯀꯌꯥꯒꯤ ꯗꯨꯋꯥ, ꯑꯃꯗꯤ ꯑꯇꯩ ꯑꯇꯩ ꯃꯅꯤꯄꯨꯔꯒꯤ ꯎꯂꯃꯥꯁꯤꯡꯒꯤ ꯗꯨꯋꯥ, ꯑꯗꯩ ꯑꯇꯩ ꯑꯇꯩ ꯃꯔꯤ ꯂꯩꯅꯕꯁꯤꯡꯒꯤ ꯗꯨꯋꯥ ꯄꯨꯝꯅꯃꯛ ꯑꯁꯤ ꯃꯁꯤꯒꯤ ꯖꯔꯤꯌꯥꯗꯩꯅꯦꯅ ꯑꯩ ꯈꯟꯖꯩ꯫ ꯑꯗꯨꯒ ꯃꯁꯖꯤꯗ ꯀꯃꯤꯇꯤ ꯎꯈ꯭ꯔꯨꯜꯒꯤ ꯃꯈꯣꯏꯁꯨ ꯌꯥꯝꯅ ꯃꯈꯣꯏꯒꯤ ꯊꯋꯥꯏ ꯌꯥꯝꯅ ꯋꯥꯅ ꯂꯩꯔꯝꯕ, ꯌꯥꯝꯅ ꯅꯨꯡꯉꯥꯏꯇꯅ ꯂꯩꯔꯝꯕꯗꯨ ꯉꯔꯥꯡꯒꯤ ꯑꯩꯈꯣꯏꯒꯤ ꯇꯤꯝꯒꯤ ꯖꯔꯅꯤ ꯑꯗꯨꯒ ꯋꯥꯔꯤ ꯁꯥꯟꯅꯕ, ꯃꯈꯣꯏꯒꯤ ꯑꯣꯐꯤꯁꯤꯌꯦꯜꯁꯤꯡꯒ, SDOꯒ ꯑꯇꯩ ꯑꯇꯩ ꯁꯥꯟꯅꯗꯅ ꯇꯧꯕꯗꯨꯗ ꯃꯈꯣꯏꯁꯨ ꯌꯥꯝꯅ ꯍꯔꯥꯎ ꯍꯧꯔꯦ, ꯑꯜꯍꯝꯗꯨꯂꯤꯜꯂꯥ꯫ ꯑꯗꯨꯒ ꯃꯁꯤ ꯑꯊꯨꯕꯗ ꯑꯩꯈꯣꯏ ꯏꯟꯁꯥꯜꯂꯥ ꯁꯣꯂꯨꯁꯟ ꯄꯨꯔꯛꯄ ꯌꯥꯔꯒꯅꯤ ꯍꯥꯏꯕꯒꯤ ꯊꯥꯖꯕ ꯂꯩꯔꯦ꯫ ꯑꯗꯨꯅ ꯃꯤꯌꯥꯝ ꯃꯁꯤ ꯗꯨꯋꯥ ꯇꯧꯕꯤꯌꯨ ꯏꯟꯁꯥꯜꯂꯥ꯫ ꯑꯗꯨꯒ ꯑꯩꯈꯣꯏ ꯃꯁꯖꯤꯗ ꯀꯥꯏꯕ ꯈꯣꯠꯄ ꯑꯃ ꯀꯔꯤꯁꯨ ꯂꯩꯇꯦ, ꯀꯩꯁꯨ ꯀꯥꯏꯔꯣꯏ ꯏꯟꯁꯥꯜꯂꯥ꯫ ꯑꯜꯂꯥꯍꯅ ꯃꯁꯤ ꯁꯤꯟꯕꯤꯔꯛꯀꯅꯤ꯫ ꯑꯗꯨꯅ ꯁꯣꯁꯤꯌꯦꯜ ꯃꯦꯗꯤꯌꯥꯒꯤ ꯑꯩꯈꯣꯏ ꯀꯩꯅꯣꯗ ꯃꯁꯤ ꯑꯩ ꯄꯪꯊꯥ ꯊꯥꯒꯠꯄꯤꯗꯕ, ꯃꯔꯝꯗꯤ ꯀꯔꯤꯅꯣ ꯍꯥꯏꯗ ꯃꯁꯤꯅ ꯑꯩꯈꯣꯏꯅ ꯚꯥꯏꯔꯦꯜ ꯑꯣꯏꯅ ꯑꯃꯅꯁꯨ ꯑꯃꯅꯁꯨ ꯄꯪꯊꯥ ꯊꯥꯒꯠꯂꯒꯗꯤ ꯃꯁꯤ ꯂꯥꯟꯅ ꯆꯠꯈꯤꯕꯁꯨ ꯌꯥꯏ꯫ ꯑꯗꯨꯒ ꯃꯁꯤ ꯑꯩꯈꯣꯏꯗꯤ ꯌꯥꯝ ꯑꯩꯈꯣꯏ ꯁꯦꯀ꯭ꯔꯦꯁꯤ ꯃꯦꯟꯇꯦꯟ ꯇꯧꯔꯒ ꯊꯕꯛꯁꯤ ꯑꯣꯏꯅꯅꯕ ꯑꯜꯂꯥꯍꯗ ꯍꯥꯏꯖꯕꯒ ꯂꯣꯏꯅꯅ ꯑꯩꯈꯣꯏ ꯍꯣꯠꯅꯁꯤ ꯍꯥꯏꯕꯒꯤ ꯋꯥꯐꯝ ꯑꯁꯦ ꯃꯁꯤ ꯃꯌꯥꯝꯗꯒꯤ ꯗꯨꯋꯥ ꯅꯤꯖꯔꯤ꯫ ꯏꯟꯁꯥꯜꯂꯥ ꯑꯜꯂꯥꯍꯅ ꯃꯁꯤ ꯑꯊꯨꯕꯗ ꯃꯥꯏ ꯄꯥꯛꯍꯟꯕꯤꯔꯒ ꯃꯁꯖꯤꯗ ꯑꯜꯂꯥꯍꯒꯤ ꯘꯔ ꯑꯁꯦ ꯑꯦꯖ it ꯏꯁ ꯑꯗꯨꯝ ꯀꯥꯌꯝ ꯑꯣꯏꯗꯅ ꯂꯩꯍꯟꯕꯤꯔꯒ ꯄꯨꯔꯦ ꯑꯥꯂꯝꯒꯤ ꯑꯣꯏꯕ ꯀꯥꯟꯅꯕ ꯐꯪꯕ ꯑꯃꯗꯤ ꯎꯈ꯭ꯔꯨꯜꯒꯤꯗ ꯂꯩꯔꯤꯕ ꯃꯨꯁꯜꯃꯥꯟꯁꯤꯡꯒꯤ ꯀꯥꯟꯅꯕ ꯐꯪꯕ ꯑꯣꯏꯍꯟꯕꯤꯔꯁꯅꯨ, ꯑꯗꯨꯒ ꯏꯕꯥꯗꯠ ꯇꯧꯐꯝ ꯑꯆꯧꯕ ꯃꯐꯝ ꯑꯣꯏꯍꯟꯕꯤꯔꯁꯅꯨ ꯍꯥꯏꯕꯒꯤ ꯗꯨꯋꯥꯁꯤꯒ ꯂꯣꯏꯅꯅ ꯑꯩꯍꯥꯛꯅ ꯋꯥꯐꯝ ꯑꯩꯍꯥꯛꯀꯤꯁꯨ ꯂꯣꯏꯁꯤꯟꯖꯔꯦ꯫ وآخر دعوانا الحمد لله رب العالمين.